ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯊꯤꯅꯤꯟꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯪꯆꯥꯛꯄꯤ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯏꯁ, ꯉꯁꯤꯒꯤꯁꯤꯗꯤ ꯃꯑꯣꯡ ꯑꯃꯅꯤꯅꯦꯍꯦ꯫ ꯑꯁꯨꯝꯅ ꯈꯜꯂꯒ ꯇꯨꯡ ꯑꯣꯟꯗꯨꯅ ꯍꯥꯏꯔꯛꯏ, "ꯃꯌꯥꯝ ꯅꯨꯄꯥ ꯃꯆꯥ ꯑꯁꯤꯗꯒꯤ ꯍꯦꯟꯅ ꯑꯩ ꯌꯦꯡꯕ ꯉꯝꯂꯔꯣꯏ꯫ ꯃꯌꯥꯝ ꯋꯥꯔꯨꯕꯤꯅꯨꯀꯣ꯫ ꯉꯁꯤꯒꯤꯗꯤ ꯃꯌꯥꯝ ꯌꯧꯕꯤꯔꯣ, ꯍꯌꯦꯡ ꯑꯣꯏꯅ ꯌꯦꯡꯂꯁꯤ꯫ ꯃꯝꯁꯤꯜꯂꯛꯄꯁꯤꯗ ꯀꯌꯥ ꯅꯥꯇꯩ ꯑꯃ ꯆꯥꯔꯔꯣꯏ꯫ ꯉꯜꯂꯤꯉꯩ ꯃꯇꯝꯗ ꯑꯣꯏꯔꯒꯕꯨꯗꯤ ꯂꯣꯏꯅꯕ ꯌꯦꯡꯊꯣꯛꯄ ꯌꯥꯕꯅꯤ꯫" ꯂꯩꯔꯤꯕ ꯃꯤꯌꯥꯝ ꯑꯗꯨꯁꯨ, "ꯍꯣꯏ, ꯊꯦꯡꯖꯤꯜꯂꯛꯂꯕꯅꯤꯅ ꯍꯥꯏꯁꯨ ꯍꯥꯏꯕꯅꯤ, ꯑꯩꯈꯣꯏꯁꯨ ꯍꯟꯕꯗ ꯐꯔꯛ ꯇꯥꯔꯛꯂꯅꯤ꯫ ꯍꯌꯦꯡꯗꯤ ꯑꯣꯖꯥ ꯉꯟꯇꯥꯅ ꯍꯦꯛꯇ ꯂꯥꯛꯆꯔꯒꯦ꯫" ꯑꯁꯨꯝꯅ ꯍꯥꯏꯔꯝꯂꯒ ꯃꯌꯥꯝꯗꯣ ꯃꯥꯒꯤ ꯃꯥꯒꯤ ꯃꯌꯨꯝꯗ ꯍꯟꯅꯈ꯭ꯔꯦ꯫ ꯂꯩꯍꯧꯔꯤꯕ ꯍꯥꯏꯕꯕꯨ ꯁꯈꯤꯒꯤ ꯃꯃꯥ ꯃꯆꯥ ꯑꯃꯗꯤ ꯑꯃꯥꯏꯕ ꯇꯣꯃꯥꯜꯒ ꯃꯈꯣꯏ ꯈꯛꯇꯃꯛ ꯉꯥꯏꯔꯦ꯫ ꯃꯩꯔꯥ ꯀꯠꯄ ꯂꯣꯏꯔꯗꯨꯅ ꯚꯨꯃꯦꯁꯣꯔꯗꯣ ꯂꯩꯃꯥꯡ ꯑꯗꯨꯗ ꯆꯞ ꯌꯨꯡꯅ ꯂꯦꯞꯇꯨꯅ ꯂꯩꯔꯤ꯫ ꯃꯇꯝ ꯑꯗꯨꯗ ꯑꯃꯥꯏꯕ ꯇꯣꯃꯥꯜꯅ, "ꯏꯕꯨꯡꯉꯣ, ꯂꯥꯎ, ꯂꯥꯎ, ꯑꯩꯒꯤ ꯏꯅꯥꯛꯁꯤꯗ ꯐꯝꯂꯨ ꯂꯥꯎ꯫" ꯚꯨꯃꯦꯁꯣꯔ ꯄ꯭ꯔꯞ ꯄ꯭ꯔꯞ ꯆꯪꯁꯤꯜꯂꯛꯇꯨꯅ ꯑꯃꯥꯏꯕ ꯇꯣꯃꯥꯜꯒꯤ ꯅꯥꯀꯟꯗ ꯊꯥꯔꯤꯕ ꯐꯤꯗꯥ ꯑꯗꯨꯗ ꯐꯝꯊꯔꯛꯏ꯫ ꯍꯀꯥꯝ ꯋꯥ ꯋꯥ ꯆꯜꯂꯗꯨꯅ ꯍꯥꯏꯔꯛꯏ, "ꯑꯣꯖꯥ, ꯉꯁꯤꯗꯤ ꯌꯥꯝ ꯇꯨꯝꯅꯤꯡꯉꯦ꯫ ꯑꯩꯁꯨ ꯍꯟꯈ꯭ꯔꯒꯦ꯫ ꯍꯌꯦꯡ ꯑꯣꯏꯅ ꯂꯥꯏꯁꯤ ꯈꯨꯔꯨꯝꯂꯁꯤꯕ꯫ ꯑꯩ ꯉꯟꯇꯥ ꯂꯥꯛꯑꯒꯦ꯫" ꯃꯗꯨꯗ ꯑꯃꯥꯏꯕ ꯇꯣꯃꯥꯜꯅ, "ꯍꯥ, ꯏꯕꯨꯡꯉꯣ, ꯇꯨꯝꯅꯤꯡꯕꯗꯨ ꯅꯪ ꯈꯪꯐꯥꯎ ꯐꯥꯎꯔꯛꯂꯤꯕꯅꯤꯅꯦ꯫ ꯑꯩ ꯈꯪꯉꯤ ꯅꯪ ꯇꯨꯝꯅꯤꯡꯂꯛꯑꯅꯤ ꯍꯥꯏꯕꯁꯦ꯫ ꯌꯥꯝ ꯇꯨꯝꯅꯤꯡꯂꯕꯅꯤꯅ ꯇꯨꯝꯅꯤꯡꯕ ꯐꯅꯅꯕ ꯑꯩ ꯏꯁꯤꯡ ꯈꯤꯛꯂꯛꯀꯦꯀꯣ꯫" ꯑꯁꯤ ꯍꯥꯏꯔꯒ ꯃꯃꯥꯡꯗ ꯂꯩꯔꯤꯕ ꯇꯥꯏꯔꯦꯟ ꯄꯨꯡꯐꯥꯏ ꯑꯗꯨꯅ ꯏꯁꯤꯡ ꯑꯁꯦꯡꯕ ꯌꯥꯎꯕ ꯈꯨꯖꯥꯏ ꯑꯗꯨꯗ ꯂꯨꯞꯁꯤꯜꯂꯤ, ꯑꯗꯨꯒ ꯚꯨꯃꯦꯁꯣꯔꯒꯤ ꯃꯁꯥꯗ ꯀꯟꯁꯤꯜꯂꯤ꯫ ꯃꯗꯨꯗ ꯚꯨꯃꯦꯁꯣꯔ ꯑꯗꯣ ꯈꯪꯄ꯭ꯔꯦꯛ ꯈꯪꯉꯤ, ꯑꯗꯨꯒ ꯈꯪꯍꯥꯏ ꯍꯥꯏꯔꯛꯏ, "ꯑꯣꯖꯥ ꯃꯥꯏꯕ, ꯃꯗꯨꯒꯤ ꯏꯁꯤꯡꯗꯣ ꯑꯩꯉꯣꯟꯗ ꯆꯥꯏꯁꯤꯜꯂꯛꯄꯤꯒꯅꯨ꯫ ꯆꯤꯛ ꯆꯤꯛ ꯂꯥꯎꯏ, ꯑꯩ ꯏꯪꯊꯝ ꯆꯟꯒꯦ ꯇꯧꯋꯦꯕ꯫" ꯃꯗꯨꯗ ꯑꯃꯥꯏꯕ ꯇꯣꯃꯥꯜꯅ, "ꯑꯁꯨꯛ ꯁꯥꯈ꯭ꯔꯕ ꯀꯥꯟꯁꯤꯗ ꯏꯁꯤꯡ ꯑꯁꯤꯅ ꯊꯦꯡꯕꯗ ꯏꯪꯊꯝ ꯆꯜꯂꯤꯕꯅꯤꯅꯦ ꯍꯥ?" ꯍꯥꯏꯕꯒ ꯇꯧꯕꯒ ꯚꯨꯃꯦꯁꯣꯔ ꯑꯗꯣ ꯃꯁꯥ ꯇꯥꯁꯤꯜꯂꯛꯂꯒ ꯊꯛ ꯊꯛ ꯅꯤꯛꯇꯨꯅ ꯂꯩꯈ꯭ꯔꯦ꯫ ꯃꯆꯥꯒꯤ ꯃꯇꯧ ꯑꯗꯨ ꯎꯕꯗ ꯃꯃꯥ ꯁꯈꯤꯅ ꯍꯥꯏꯔꯛꯏ, "ꯑꯣꯖꯥ, ꯑꯩꯒꯤ ꯏꯆꯥꯅꯨꯄꯥꯗꯣ ꯂꯣꯛ ꯂꯥꯏꯍꯧ ꯇꯧꯔꯤꯕꯅꯤ꯫ ꯃꯁꯥꯗꯣ ꯌꯥꯝꯅ ꯏꯪꯕ ꯃꯥꯜꯂꯦ꯫ ꯄꯨꯖꯈ꯭ꯔꯒꯦ꯫ ꯍꯌꯦꯡ ꯑꯣꯏꯅ ꯂꯥꯛꯂꯒꯦ꯫ ꯑꯃꯨꯛ ꯑꯅꯥꯕ ꯍꯦꯟꯖꯤꯜꯂꯛꯇꯅ ꯐꯔꯛ ꯌꯥꯝ ꯇꯥꯔꯛꯂꯅꯤ꯫" ꯃꯗꯨꯗ ꯑꯃꯥꯏꯕ ꯇꯣꯃꯥꯜꯅ, "ꯑꯩ ꯀꯩꯁꯨ ꯇꯧꯔꯣꯏꯅꯦ, ꯇꯥꯠ ꯇꯧꯔꯤꯕꯅꯤꯅꯦ꯫ ꯅꯪꯅ ꯐꯔꯛ ꯇꯥꯕ ꯍꯥꯏꯔꯒꯗꯤ ꯁꯤꯗꯒꯤ ꯍꯦꯛ ꯅꯌꯨꯝ ꯌꯧꯈꯤꯕꯒ ꯐꯔꯛꯇꯤ ꯐꯖꯅ ꯇꯥꯔꯛꯂꯅꯤ꯫ ꯑꯩ ꯀꯥꯟꯅꯗꯦ, ꯊꯧ ꯇꯧꯁꯤ ꯏꯕꯦꯝꯃ꯫ ꯑꯗꯥꯏꯗ ꯂꯩꯔꯤꯕ ꯃꯩꯐꯨ ꯑꯗꯨꯗ ꯑꯁꯤꯗꯒꯤ ꯃꯩꯇꯥꯜ ꯈꯔ ꯂꯧꯔꯨꯔꯣ, ꯑꯗꯨꯒ ꯍꯥꯞꯆꯤꯜꯂꯨ꯫ ꯑꯗꯨꯒ ꯐꯛꯂꯥꯡꯗ ꯌꯥꯜꯂꯤꯕ ꯆꯦꯔꯪ ꯈꯥꯎ ꯑꯃꯨꯕ ꯑꯗꯨꯗ ꯈꯣꯏꯖꯣꯝ ꯂꯩꯈꯥꯝ ꯑꯃꯗꯤ ꯍꯪꯒꯥꯝ ꯃꯔꯨ ꯑꯉꯧꯕꯗꯣ ꯌꯥꯎꯔꯤꯕꯅꯤ꯫ ꯃꯗꯨ ꯍꯥꯞꯂꯒ ꯁꯪꯂꯦꯟꯁꯤꯗꯒꯤ ꯈꯔ ꯆꯠꯊꯣꯛꯂꯒ ꯃꯩ ꯊꯥꯕ ꯍꯧꯔꯝꯂꯣ꯫ ꯑꯩ ꯂꯥꯛꯂꯒꯦ꯫" ꯑꯃꯥꯏꯕ ꯇꯣꯃꯥꯜꯅ ꯑꯗꯨꯝꯅ ꯍꯥꯏꯔꯛꯄ ꯑꯗꯨꯗ ꯃꯃꯥ ꯁꯈꯤꯅ ꯑꯃꯨꯛ ꯃꯆꯥꯅꯨꯄꯤ ꯇꯝꯐꯥꯗ ꯊꯧꯗꯥꯔꯤ꯫ ꯇꯝꯐꯥꯁꯨ ꯏꯁꯣꯔꯒꯤ ꯁꯪꯂꯦꯟ ꯃꯃꯥꯡꯗ ꯇꯧꯔꯤꯕꯅꯤꯅ ꯀꯔꯤꯁꯨ ꯅꯥꯆꯨꯡꯗꯅ ꯇꯧꯔꯤ꯫ ꯇꯝꯐꯥꯅ ꯄꯣꯠ ꯆꯩ ꯄꯨꯝꯕ ꯁꯪꯂꯦꯟ ꯑꯗꯨꯗꯒꯤ ꯈꯔ ꯆꯠꯊꯣꯛꯅ ꯄꯨꯊꯣꯛꯈ꯭ꯔꯦ꯫ ꯑꯗꯨꯕꯨ ꯎꯕꯗꯤ ꯎꯅꯩ, ꯌꯥꯝꯅ ꯂꯥꯞꯅꯕ ꯃꯐꯝꯁꯨ ꯅꯠꯇꯦ꯫ ꯇꯝꯐꯥ ꯈꯣꯏꯖꯣꯝ ꯂꯩꯈꯥꯝꯒ ꯍꯪꯒꯥꯝ ꯃꯔꯨꯒ ꯑꯗꯨ ꯃꯩꯇꯥꯟ ꯌꯥꯎꯔꯕ ꯃꯩꯐꯨ ꯑꯗꯨꯗ ꯄꯨꯟꯅ ꯍꯥꯞꯆꯤꯜꯂꯤ꯫ ꯑꯗꯨꯒ ꯀꯦꯟꯗꯜ ꯃꯇꯦꯛ ꯑꯃ ꯃꯩ ꯆꯨꯔꯗꯨꯅ ꯃꯩꯐꯨ ꯑꯗꯨꯗ ꯄꯨꯟꯅ ꯍꯥꯞꯆꯤꯜꯂꯤ꯫ ꯑꯗꯨꯒ ꯀꯦꯟꯗꯜ ꯃꯇꯦꯛ ꯑꯃ ꯃꯩ ꯆꯨꯔꯗꯨꯅ ꯃꯩꯐꯨ ꯑꯗꯨꯗ ꯍꯥꯞꯆꯤꯟꯒꯦ ꯇꯧꯕ ꯃꯇꯝ ꯑꯗꯨꯗꯅꯤ ꯏꯪꯂꯦ ꯍꯥꯏꯗꯨꯅ ꯊꯛ ꯊꯛ ꯅꯤꯛꯇꯨꯅ ꯂꯩꯔꯝꯕ ꯚꯨꯃꯦꯁꯣꯔ ꯑꯗꯣ ꯍꯥꯛꯊꯤ ꯍꯥꯛꯊꯤ ꯍꯥꯏꯅ ꯇꯔꯦꯠꯂꯛ ꯈꯜꯂꯛꯈꯤ꯫ ꯃꯍꯥꯛꯅ ꯑꯗꯨꯝꯅ ꯍꯥꯛꯊꯤ ꯈꯜꯂꯛꯄ ꯑꯗꯨꯗ ꯃꯌꯥ ꯃꯅꯨꯡꯗꯒꯤ ꯑꯃꯨꯕ ꯃꯆꯨꯒꯤ ꯃꯩꯈꯨ ꯈꯔ ꯄꯥꯏꯊꯣꯛꯈꯤ꯫ ꯑꯗꯨꯝꯅ ꯄꯥꯏꯊꯣꯛꯈꯤꯕ ꯑꯗꯣ ꯀꯅꯥꯅꯁꯨ ꯎꯍꯧꯗ꯭ꯔꯦ꯫ ꯈꯣꯏꯔꯨꯒꯤ ꯃꯤꯇꯝ ꯁꯦꯝꯗꯨꯅ ꯂꯩꯔꯤꯕ ꯑꯃꯥꯏꯕ ꯇꯣꯃꯥꯜ ꯑꯗꯨꯗꯤ ꯁꯃꯤꯟ ꯐꯪꯕꯗꯒꯤ ꯇꯨꯡꯂꯣꯝꯗ ꯈꯪꯑꯣꯟ ꯑꯣꯟꯊꯣꯔꯛꯏ꯫ ꯃꯍꯥꯛꯅ ꯍꯦꯛ ꯑꯣꯟꯊꯣꯔꯛꯄꯒꯅꯤ ꯇꯝꯐꯥ ꯑꯗꯣ ꯀꯟꯅ ꯂꯥꯎꯔꯛꯏ꯫ ꯑꯗꯨꯒ ꯀꯅꯥꯒꯨꯝꯕꯅ ꯂꯥꯛꯇꯨꯅ ꯆꯤꯡꯈꯤꯕꯒꯨꯝ ꯇꯣꯃꯥꯜꯒꯤ ꯌꯨꯝꯒꯤ ꯌꯦꯅꯈꯥ ꯑꯗꯨꯗ ꯌꯥꯝꯅ ꯊꯨꯅ ꯁꯣꯔꯣ ꯁꯣꯔꯣ ꯆꯤꯡꯈꯤ꯫ ꯇꯧꯔꯤꯕ ꯊꯧꯑꯣꯡ ꯑꯗꯨꯗ ꯃꯃꯥ ꯁꯈꯤ ꯄꯥꯈꯠꯅ ꯃꯆꯥ ꯇꯝꯐꯥꯕꯨ ꯀꯧ ꯀꯧꯗꯨꯅ ꯇꯥꯟꯅꯈꯤ꯫ ꯚꯨꯃꯦꯁꯣꯔꯁꯨ ꯃꯉꯣꯟꯗ ꯌꯦꯠꯂꯝꯕ ꯂꯪꯆꯥꯛꯄꯤ ꯑꯗꯣ ꯊꯣꯛꯈ꯭ꯔꯕꯅꯤꯅ ꯃꯁꯥ ꯅꯨꯡꯉꯥꯏꯔꯝꯗꯕ ꯑꯗꯣ ꯐꯔꯗꯨꯅ ꯃꯍꯥꯛꯁꯨ ꯇꯥꯟꯅꯕ ꯑꯗꯨꯗ ꯌꯥꯎꯈꯤ꯫ ꯑꯗꯨꯕꯨ ꯑꯃꯥꯏꯕ ꯇꯣꯃꯥꯜ ꯑꯗꯨꯗꯤ ꯁꯪꯂꯦꯟ ꯑꯗꯨꯗ ꯃꯈꯣꯏꯅ ꯆꯦꯟꯈꯤꯕꯗꯣ ꯇꯨꯃꯤꯟꯅ ꯌꯦꯡꯗꯨꯅ ꯂꯩꯍꯧꯏ꯫ ꯑꯗꯨꯒ ꯃꯇꯣꯝꯇ ꯃꯨꯔꯨꯝ ꯃꯨꯔꯨꯝ ꯁꯣꯜꯂꯤ꯫ "ꯑꯣꯟꯊꯣꯛꯅ ꯕꯦꯔꯥ ꯀꯥꯈ꯭ꯔꯦꯗ ꯇꯧꯔꯤꯁꯤꯗꯤ!" ꯑꯁꯨꯝꯅ ꯁꯣꯜꯂꯒ ꯉꯥꯏꯍꯥꯛ ꯇꯨꯃꯤꯟꯅ ꯌꯦꯡꯗꯨꯅ ꯂꯩꯔꯕ ꯃꯇꯨꯡ, ꯃꯥꯒꯤ ꯁꯪꯂꯦꯟ ꯑꯗꯨꯗ ꯂꯥꯠꯇꯨꯅ ꯊꯝꯂꯤꯕ ꯊꯥꯡꯖ ꯇꯔꯦꯠꯇ ꯁꯥꯕ ꯂꯤꯔꯨꯡꯇꯦꯟ ꯑꯃꯗꯤ ꯊꯥꯡꯒꯣꯜ ꯑꯗꯣ ꯂꯧꯊꯣꯛꯏ꯫ ꯑꯗꯨꯒ ꯃꯥꯒꯤ ꯐꯤꯒꯤ ꯈꯥꯎ ꯑꯗꯨꯗ ꯅꯤꯡꯊꯤꯅ ꯍꯥꯞꯆꯤꯜꯂꯤ꯫ ꯑꯗꯨꯒ ꯃꯥꯅ ꯁꯥꯔꯤꯕ ꯈꯣꯏꯔꯨꯒꯤ ꯃꯤꯇꯝ ꯑꯗꯨꯁꯨ ꯍꯥꯞꯆꯤꯜꯂꯤ꯫ ꯃꯍꯥꯛꯁꯨ ꯁꯪꯂꯦꯟ ꯑꯗꯨꯗꯒꯤ ꯀꯨꯝꯊꯔꯛꯂꯤ꯫ ꯑꯗꯨꯒ ꯇꯝꯐꯥꯅ ꯆꯨꯒꯦ ꯇꯧꯔꯝꯕ ꯃꯩꯐꯨ ꯑꯗꯨꯗ ꯌꯥꯎꯔꯤꯕ ꯈꯣꯏꯖꯣꯟ ꯂꯩꯈꯥꯝ ꯑꯗꯣ ꯅꯤꯡꯊꯤꯅ ꯃꯩ ꯆꯥꯛꯅꯅꯕ ꯆꯨꯈꯠꯂꯝꯃꯤ꯫ ꯑꯗꯨꯒ ꯃꯍꯥꯛ ꯃꯈꯣꯡ ꯑꯗꯣ ꯈꯔ ꯐꯥꯛꯇꯣꯛꯇꯨꯅ ꯂꯦꯞꯄꯤ꯫ ꯑꯗꯨꯒ ꯃꯈ꯭ꯋꯥꯡ ꯃꯦꯠꯂꯒ ꯄꯤꯁꯨꯝ ꯁꯨꯛꯅ ꯇꯝꯐꯥꯕꯨ ꯆꯤꯡꯁꯤꯟꯈꯤꯕ ꯈꯥ ꯊꯪꯕ ꯌꯦꯅꯈꯥ ꯑꯗꯨꯗ ꯃꯨꯟꯅ ꯌꯦꯡꯉꯤ꯫ ꯑꯗꯨꯒ ꯃꯍꯥꯛ ꯂꯩꯌꯥꯝꯕꯨ ꯁꯨꯝꯍꯠꯅꯕꯒꯤꯗꯃꯛꯇ ꯃꯥꯒꯤ ꯈꯥꯎꯗ ꯍꯥꯟꯅꯗꯒꯤ ꯌꯥꯎꯗꯨꯅ ꯂꯩꯔꯤꯕ ꯄꯦꯅꯥ ꯑꯗꯣ ꯂꯧꯊꯣꯛꯂꯒ ꯄꯦꯅꯥ ꯈꯣꯡꯂꯗꯨꯅ ꯖꯒꯣꯏ ꯁꯥ ꯁꯥꯗꯨꯅ ꯑꯋꯥꯡ ꯊꯪꯕ ꯌꯦꯅꯈꯥꯔꯣꯝꯗ ꯆꯪꯁꯤꯜꯂꯛꯂꯤ꯫ ꯃꯁꯤꯒꯤ ꯃꯇꯨꯡ ꯃꯅꯤꯡ ꯌꯧꯔꯕꯗ ꯋꯥꯄꯜ ꯃꯔꯛꯇ ꯚꯨꯃꯦꯁꯣꯔ ꯑꯃꯗꯤ ꯁꯈꯤꯅ ꯃꯆꯥꯕꯨ ꯀꯧ ꯀꯧꯗꯨꯅ ꯇꯥꯟꯅꯔꯤꯕꯗꯨ ꯃꯃꯤ ꯁꯥꯃꯤ ꯑꯣꯏꯅ ꯎꯔꯛꯂꯤ꯫ ꯑꯗꯨ ꯎꯔꯨꯕꯗ ꯄꯦꯅꯥ ꯑꯗꯣ ꯇꯞꯂꯤ ꯇꯞꯂꯤ ꯂꯦꯟꯗꯨꯅ ꯈꯣꯡꯂꯝꯕꯗꯒꯤ ꯃꯈꯣꯜ ꯑꯗꯣ ꯍꯧꯅꯅꯕ ꯈꯣꯡꯂꯛꯂꯤ꯫ ꯍꯧꯖꯤꯛꯇꯤ ꯂꯪꯆꯥꯛꯄꯤ ꯑꯗꯣ ꯑꯃꯥꯏꯕ ꯇꯣꯃꯥꯜꯒꯤ ꯄꯦꯅꯥꯒꯤ ꯃꯈꯣꯜ ꯈꯣꯟꯖꯦꯜ ꯑꯃꯗꯤ ꯁꯩꯍꯦꯛ ꯁꯩꯗꯥ ꯇꯥꯔꯨꯕꯗ ꯃꯁꯥ ꯑꯗꯣ ꯁꯨꯝꯍꯠꯈ꯭ꯔꯦ꯫ ꯑꯀꯤꯕ ꯁꯛꯂꯣꯟ ꯂꯧꯗꯨꯅ ꯇꯝꯐꯥꯕꯨ ꯁꯣꯔꯣ ꯁꯣꯔꯣ ꯂꯥꯛꯇꯨꯅ ꯆꯤꯡꯂꯝꯕ ꯃꯈꯨꯠ ꯑꯗꯣ ꯊꯥꯗꯣꯛꯈ꯭ꯔꯦ꯫ ꯑꯗꯨꯒ ꯅꯤꯡꯊꯤꯕꯤ ꯑꯃꯒꯤ ꯁꯛꯂꯣꯟ ꯂꯧꯗꯨꯅ ꯇꯧꯅꯔꯨꯕꯤ ꯈꯨꯠꯁꯥꯅ ꯊꯦꯛꯅ ꯊꯦꯛꯅ ꯖꯒꯣꯏ ꯁꯥꯔꯛꯂꯤ꯫ ꯃꯍꯥꯛꯅ ꯑꯗꯨꯝꯅ ꯇꯧꯕ ꯑꯗꯣ ꯚꯨꯃꯦꯁꯣꯔꯒꯤ ꯃꯃꯤꯠꯇ ꯃꯌꯦꯛ ꯁꯦꯡꯅ ꯎꯔꯛꯏ꯫ ꯃꯥꯏꯕ ꯇꯣꯃꯥꯜꯁꯨ ꯎꯏ, ꯑꯗꯨꯕꯨ ꯂꯪꯆꯥꯛꯄꯤꯒꯤ ꯃꯤꯇ꯭ꯔꯪ ꯂꯥꯡꯗꯗꯤ ꯊꯨꯔꯝꯗꯦ꯫ ꯑꯗꯨꯕꯨ ꯃꯃꯥ ꯁꯈꯤꯅꯗꯤ ꯂꯪꯆꯥꯛꯄꯤꯅ ꯇꯧꯔꯤꯕꯗꯣ ꯎꯔꯝꯗꯦ꯫ ꯃꯆꯥꯅ ꯒ꯭ꯌꯥꯟ ꯃꯥꯡꯗꯨꯅ ꯂꯩꯔꯤꯕ ꯇꯝꯐꯥꯕꯨ ꯒ꯭ꯌꯥꯟ ꯂꯥꯛꯅꯅꯕ ꯃꯁꯥ ꯅꯣꯝꯗꯨꯅ ꯀꯧꯔꯤ꯫ ꯑꯗꯨꯕꯨ ꯚꯨꯃꯦꯁꯣꯔ ꯑꯗꯨꯗꯤ ꯃꯆꯜꯅ ꯒ꯭ꯌꯥꯟ ꯃꯥꯡꯗꯨꯅ ꯂꯩꯔꯤꯕ ꯑꯗꯨꯒ ꯆꯪꯈꯤꯗ꯭ꯔꯤ꯫ ꯂꯪꯆꯥꯛꯄꯤꯒꯤ ꯐꯖꯔꯕ ꯁꯥꯊꯦꯛ ꯑꯗꯨꯗ ꯄꯪꯊꯈꯤꯗꯨꯅ ꯃꯃꯤꯠ ꯀꯨꯞꯇꯅ ꯌꯦꯡꯗꯨꯅ ꯂꯩꯔꯤ꯫ ꯃꯃꯥꯅ ꯃꯆꯟꯅꯨꯄꯤꯕꯨ ꯃꯐꯝ ꯑꯗꯨꯗꯒꯤ ꯄꯨꯊꯣꯛꯈꯤꯅꯕ ꯀꯟꯅ ꯍꯥꯏꯔꯤ꯫ ꯑꯗꯨꯕꯨ ꯚꯨꯃꯦꯁꯣꯔꯗꯤ ꯃꯃꯥꯅ ꯍꯥꯏꯔꯤꯕꯁꯤꯡ ꯑꯗꯨꯒ ꯑꯃꯠꯇ ꯆꯪꯈꯤꯗ꯭ꯔꯦ꯫ ꯂꯪꯆꯥꯛꯄꯤꯁꯨ ꯄꯦꯅꯥꯒꯤ ꯁꯨꯔ ꯑꯗꯨꯅ ꯁꯨꯝꯍꯠꯈꯤꯗꯨꯅ ꯍꯔꯥꯎ ꯃꯤꯅꯣꯛꯀ ꯂꯣꯏꯅꯅ ꯖꯒꯣꯏ ꯁꯥꯔꯤ꯫ ꯑꯃꯥꯏꯕ ꯇꯣꯃꯥꯜꯅ ꯇꯁꯦꯡꯅ ꯂꯪꯆꯥꯛꯄꯤ ꯑꯗꯨꯅ ꯃꯥꯒꯤ ꯄꯦꯅꯥꯒꯤ ꯁꯨꯔꯗ ꯄꯪꯊꯈ꯭ꯔꯦ ꯈꯪꯂꯕꯗ, ꯑꯃꯥꯏꯕ ꯇꯣꯃꯥꯜꯅ ꯌꯥꯝꯅ ꯊꯨꯅ ꯃꯥꯒꯤ ꯐꯤꯒꯤ ꯈꯥꯎ ꯑꯗꯨꯗꯒꯤ ꯊꯥꯡꯖ ꯇꯔꯦꯠꯅ ꯁꯥꯕ ꯂꯤꯔꯨꯡꯇꯦꯟ ꯑꯗꯣ ꯂꯧꯊꯣꯔꯛꯂꯒ ꯌꯥꯝꯅ ꯊꯨꯅ ꯑꯀꯟꯕ ꯂꯩꯋꯥ ꯑꯃꯒ ꯂꯣꯏꯅꯅ ꯀꯥꯞꯄꯗ ꯂꯪꯆꯥꯛꯄꯤꯒꯤ ꯃꯊꯕꯥꯛ ꯃꯄꯥꯗ ꯇꯦꯟ ꯑꯗꯨꯅ ꯌꯨꯡꯗꯨꯅ ꯂꯣꯡꯅ ꯍꯥꯏꯊꯈ꯭ꯔꯦ꯫ ꯃꯇꯝ ꯑꯗꯨꯗ ꯂꯪꯆꯥꯛꯄꯤꯅ "ꯏꯕꯨꯡ" ꯍꯥꯏꯅ ꯌꯥꯝꯅ ꯅꯨꯡꯁꯤꯕ ꯈꯣꯟꯖꯦꯜꯗ ꯂꯥꯎꯔꯝꯂꯒ ꯂꯩꯃꯥꯏꯗ ꯀꯔꯤꯃꯠꯇ ꯂꯦꯡꯕ ꯑꯣꯠꯄ ꯉꯝꯗꯅ ꯂꯩꯃꯥꯏꯗ ꯇꯥꯈ꯭ꯔꯦ꯫ ꯂꯪꯆꯥꯛꯄꯤꯅ ꯑꯗꯨꯝꯅ ꯇꯨꯈꯤꯕ ꯑꯗꯨꯗ ꯚꯨꯃꯦꯁꯣꯔꯁꯨ "ꯏꯆꯜ" ꯍꯥꯏꯅ ꯈꯪꯂꯥꯎ ꯂꯥꯎꯏ, ꯑꯗꯨꯒ ꯃꯥꯏꯕ ꯇꯣꯃꯥꯜꯗ ꯃꯃꯤꯠ ꯈꯥꯅ ꯌꯦꯡꯂꯒ ꯈꯣꯡꯂꯩ ꯊꯨꯅ ꯆꯦꯟꯁꯤꯜꯂꯛꯇꯨꯅ ꯑꯃꯥꯏꯕ ꯇꯣꯃꯥꯜꯅ ꯀꯔꯤꯁꯨ ꯍꯥꯏꯕ ꯅꯪꯗ꯭ꯔꯤꯉꯩꯗ ꯑꯃꯥꯏꯕ ꯇꯣꯃꯥꯜꯕꯨ ꯍꯥꯠꯂꯒꯦ ꯍꯥꯏꯕꯒꯤ ꯃꯇꯥꯒꯨꯝ ꯃꯈꯧꯔꯤ ꯆꯔꯝ ꯀꯟꯅ ꯃꯦꯠꯈ꯭ꯔꯦ꯫ ꯑꯍꯜ ꯑꯣꯏꯔꯕ ꯇꯣꯃꯥꯜ ꯑꯗꯣ ꯉꯥꯛꯊꯣꯛꯄ ꯉꯝꯗꯗꯨꯅ ꯂꯩꯃꯥꯏꯔꯣꯝꯗ ꯇꯨꯊꯩ꯫ ꯃꯗꯨꯗ ꯚꯨꯃꯦꯁꯣꯔꯅ ꯂꯩꯃꯥꯏ ꯑꯗꯨꯒ ꯄꯥꯟꯅꯅ ꯑꯃꯥꯏꯕ ꯇꯣꯃꯥꯜ ꯑꯗꯨꯒꯤ ꯃꯈꯧꯔꯤ ꯑꯗꯣ ꯀ꯭ꯔꯛ ꯀ꯭ꯔꯛ ꯂꯥꯛꯄ ꯃꯈꯩ ꯃꯦꯠꯁꯤꯟꯗꯨꯅ ꯊꯝꯂꯤ꯫ ꯃꯆꯥꯅ ꯒ꯭ꯌꯥꯟ ꯂꯥꯛꯇꯕꯒꯤ ꯃꯊ꯭ꯋꯥꯏ ꯅꯤꯛ ꯅꯤꯛ ꯂꯥꯎꯗꯨꯅ ꯂꯩꯕ ꯁꯈꯤ ꯇꯧꯐꯝ ꯈꯪꯂꯝꯗꯦ꯫ ꯃꯆꯥꯅꯨꯄꯥ ꯚꯨꯃꯦꯁꯣꯔꯕꯨ ꯈꯥꯝꯗꯨꯅ ꯆꯤꯡꯊꯣꯛꯅꯕꯁꯨ ꯍꯣꯠꯅꯕꯗꯣ ꯉꯝꯂꯝꯗꯦ꯫ ꯇꯥꯟꯖꯥ ꯑꯗꯨꯗ ꯂꯪꯆꯥꯛꯄꯤꯅ ꯑꯃꯨꯛ ꯀꯞꯂꯤ ꯀꯞꯂꯤ ꯇꯧꯗꯨꯅ ꯌꯥꯝꯅ ꯋꯥꯅ ꯍꯥꯏꯔꯛꯈꯤ, "ꯏꯕꯨꯡ, ꯑꯩꯒꯤ ꯊꯕꯥꯛꯇ ꯌꯨꯡꯂꯤꯕ ꯇꯦꯟ ꯑꯁꯦ ꯍꯥꯟꯅ ꯁꯠꯄꯤꯌꯨ꯫ ꯇꯦꯟ ꯑꯁꯤꯅ ꯏꯁꯥꯗ ꯌꯨꯡꯁꯤꯟꯗꯨꯅ ꯂꯩꯕꯗꯒꯤ ꯏꯁꯥ ꯄꯨꯝꯕ ꯃꯩꯅ ꯆꯥꯛꯄꯒꯨꯝ ꯁꯥꯔꯦ꯫ ꯑꯩꯒꯤ ꯃꯇꯝ ꯂꯣꯏꯈꯤꯕꯅ ꯍꯥꯟꯕ ꯇꯥꯔꯦ, ꯈꯔ ꯊꯨꯅ ꯁꯠꯄꯤꯌꯨ꯫" ꯂꯪꯆꯥꯛꯄꯤꯅ ꯑꯗꯨꯝꯅ ꯂꯥꯎꯔꯛꯄ ꯇꯥꯕꯗꯒꯤ ꯚꯨꯃꯦꯁꯣꯔ ꯑꯃꯥꯏꯕ ꯇꯣꯃꯥꯜꯒꯤ ꯃꯈꯧꯔꯤ ꯆꯞꯂꯤꯕ ꯑꯗꯣ ꯊꯥꯗꯣꯛꯇꯨꯅ ꯂꯪꯆꯥꯛꯄꯤꯒꯤ ꯃꯅꯥꯛ ꯇꯝꯅ ꯆꯦꯟꯁꯤꯜꯂꯤ꯫ ꯃꯤꯠꯀꯨꯞ ꯈꯔꯗꯤ ꯑꯃꯥꯏꯕ ꯇꯣꯃꯥꯜ ꯑꯗꯨꯁꯨ ꯃꯀꯣꯛ ꯉꯥꯎꯏ, ꯑꯗꯨꯕꯨ ꯃꯀꯣꯛ ꯉꯥꯎꯅ ꯉꯥꯎꯅ ꯌꯦꯡꯂꯛꯄꯗ ꯚꯨꯃꯦꯁꯣꯔꯅ ꯂꯪꯆꯥꯛꯄꯤꯒꯤ ꯃꯊꯕꯥꯛꯇ ꯌꯨꯡꯂꯤꯕ ꯇꯦꯟ ꯑꯗꯣ ꯁꯠꯀꯦ ꯇꯧꯔꯤꯕ ꯑꯗꯨ ꯎꯕꯗ ꯃꯍꯥꯛ ꯃꯍꯥꯛꯀꯤ ꯈꯥꯎꯗ ꯌꯥꯎꯔꯤꯕ ꯊꯥꯡꯖ ꯇꯔꯦꯠꯇ ꯁꯥꯕ ꯊꯥꯡꯒꯣꯜ ꯑꯗꯣ ꯊꯨꯅ ꯌꯥꯡꯅ ꯂꯧꯊꯣꯛꯇꯨꯅ ꯂꯪꯂꯛꯄꯗ ꯚꯨꯃꯦꯁꯣꯔꯒꯤ ꯃꯈꯨꯠꯇ ꯈꯔ ꯈꯦꯠꯈꯤꯗꯨꯅ ꯃꯈꯨꯗꯥꯡ ꯑꯗꯣ ꯏ ꯊꯣꯛꯈꯤ꯫ ꯑꯗꯨꯝꯅ ꯏ ꯊꯣꯛꯈꯤꯕꯗꯒꯤꯗꯤ ꯂꯪꯆꯥꯛꯄꯤꯒꯤ ꯃꯤꯁꯨꯝ ꯂꯥꯡ ꯑꯗꯨꯁꯨ ꯂꯣꯏꯈꯤꯗꯨꯅ ꯃꯃꯥꯡ ꯑꯗꯨꯗ ꯀꯅꯥꯁꯨ ꯂꯩꯕ ꯎꯔꯝꯗꯦ꯫ ꯑꯗꯨꯕꯨ ꯇꯦꯟꯖꯩ ꯑꯗꯨꯃꯗꯤ ꯃꯃꯥꯡꯗ ꯌꯨꯡꯗꯨꯅ ꯂꯩꯔꯤꯕ ꯑꯗꯨꯃꯗꯤ ꯎꯔꯝꯃꯤ꯫ ꯃꯗꯨꯗ ꯍꯧꯖꯤꯛ ꯉꯥꯏꯍꯥꯛꯀꯤ ꯃꯃꯥꯡ ꯑꯗꯨꯗ ꯎꯔꯝꯂꯤꯕ ꯑꯗꯣ ꯂꯥꯏꯅꯤ ꯈꯜꯂꯨꯕꯗ ꯃꯁꯥ ꯑꯗꯣ ꯇꯨ ꯆꯨꯡꯉꯤ꯫ ꯑꯗꯨꯒ ꯄꯥꯈꯠꯅ ꯍꯟꯗꯣꯛꯂꯒ ꯃꯆꯟꯅꯨꯄꯤꯒꯤ ꯃꯅꯥꯛꯇ ꯑꯣꯏꯅ ꯆꯪꯁꯤꯜꯂꯛꯂꯦ꯫ ꯚꯨꯃꯦꯁꯣꯔꯅ ꯍꯥꯏꯔꯛꯏ, "ꯑꯣꯖꯥ, ꯏꯆꯟꯅꯨꯄꯤꯁꯦ ꯄꯨꯔꯒ ꯑꯣꯖꯥꯒꯤ ꯁꯪꯂꯦꯟꯗ ꯑꯣꯏꯅ ꯂꯩꯖꯔꯝꯂꯒꯦ꯫" ꯃꯗꯨꯗ ꯑꯃꯥꯏꯕ ꯑꯗꯨꯅꯁꯨ ꯍꯣꯏ ꯍꯥꯏꯔꯛꯄꯗꯒꯤ ꯚꯨꯃꯦꯁꯣꯔꯅ ꯃꯆꯟꯕꯨ ꯊꯥꯡꯗꯨꯅ ꯃꯃꯥꯒ ꯂꯣꯏꯅꯅ ꯆꯠꯈ꯭ꯔꯦ꯫ ꯑꯃꯥꯏꯕ ꯇꯣꯃꯥꯜ ꯃꯈꯣꯏ ꯆꯠꯈ꯭ꯔꯕꯗ ꯂꯪꯆꯥꯛꯄꯤꯅ ꯋꯥꯅ ꯆꯩꯅꯥ ꯈꯥꯡꯗꯨꯅ ꯂꯩꯔꯤꯕ ꯑꯗꯨꯒꯤ ꯃꯅꯥꯛ ꯇꯝꯅ ꯆꯪꯁꯤꯜꯂꯤ꯫ ꯑꯗꯨꯒ ꯈꯣꯏꯔꯨꯒꯤ ꯃꯤꯇꯝ ꯑꯗꯣ ꯂꯧꯊꯣꯛꯂꯒ ꯂꯪꯆꯥꯛꯄꯤꯒꯤ ꯃꯅꯥꯛꯇ ꯂꯦꯞꯍꯟꯗꯨꯅ ꯊꯝꯃꯤ꯫ ꯑꯗꯨꯒ ꯃꯍꯥꯛꯁꯨ ꯈꯣꯡꯒ꯭ꯔꯥꯏ ꯆꯟꯗꯨꯅ ꯐꯝꯊꯩ꯫ ꯃꯅꯥꯛꯇ ꯇꯥꯔꯤꯕ ꯊꯥꯡꯒꯣꯜ ꯑꯗꯣ ꯂꯧꯈꯠꯇꯨꯅ ꯃꯤꯇꯝ ꯑꯗꯨꯒꯤ ꯃꯀꯣꯛ ꯃꯄꯥ ꯑꯣꯏꯔꯞꯅ ꯊꯥꯡꯒꯣꯜ ꯑꯗꯨꯒꯤ ꯃꯆꯤꯟꯅ ꯊꯦꯡꯗꯨꯅ ꯊꯝꯃꯤ꯫ ꯑꯗꯨꯒ ꯃꯃꯤꯠ ꯎꯏꯁꯤꯟꯗꯨꯅ ꯑꯀꯟꯕ ꯂꯥꯏꯔꯣꯟ ꯈꯔ ꯃꯈꯣꯜ ꯊꯣꯛꯅ ꯁꯣꯜꯂꯛꯏ꯫ ꯃꯍꯥꯛꯅ ꯑꯁꯨꯝꯅ ꯁꯣꯜꯂꯨꯕꯗꯒꯤꯗꯤ ꯃꯐꯝ ꯑꯗꯨꯗ ꯍꯧꯔꯤꯕ ꯎ ꯋꯥ ꯄꯨꯝꯅꯃꯛ ꯃꯐꯝ ꯃꯔꯥꯡ ꯈꯪꯗꯅ ꯄꯪꯅꯣꯝꯗ ꯅꯣꯝꯂꯛꯈ꯭ꯔꯦ꯫ ꯑꯗꯨꯒ ꯅꯨꯄꯤ ꯑꯃꯅ ꯃꯥꯕꯨ ꯀꯟꯕꯤꯌꯨ ꯍꯥꯏꯅ ꯇꯦꯡꯊꯥ ꯅꯥꯑꯣꯏꯅ ꯀꯞꯄꯒꯤ ꯈꯣꯟꯖꯦꯜꯁꯨ ꯑꯁꯨꯛꯀꯤ ꯃꯇꯤꯛ ꯇꯥꯔꯝꯃꯤ꯫ ꯑꯁꯨꯝꯅ ꯇꯧꯔꯛꯂꯤꯕꯒꯤ ꯃꯇꯤꯛ ꯑꯃꯥꯏꯕ ꯇꯣꯃꯥꯜꯅ ꯃꯍꯥꯛꯅ ꯁꯣꯜꯂꯤꯕ ꯂꯥꯏꯔꯣꯟ ꯑꯗꯣ ꯈꯔꯒ ꯊꯨꯅ ꯁꯣꯟꯕ ꯍꯧꯔꯛꯏ꯫ ꯊꯨꯖꯤꯜꯂꯤꯕ ꯃꯈꯩ ꯁꯞꯇꯁꯨ ꯑꯔꯣꯏꯕꯤꯗ ꯀꯟꯈꯠꯂꯛꯂꯤ꯫ ꯉꯥꯏꯍꯥꯛꯇꯤ ꯃꯥꯂꯦꯝꯒꯁꯤ ꯀꯥꯏꯒꯗꯧꯕ ꯃꯈꯩ ꯁꯞꯇ꯭ꯔ ꯇꯧꯔꯝꯂꯒ ꯂꯦꯞꯈ꯭ꯔꯦ꯫ ꯁꯞꯇ꯭ꯔ ꯇꯧꯕ ꯍꯦꯛ ꯂꯦꯞꯈꯤꯕꯒ ꯂꯪꯆꯥꯛꯄꯤꯒꯤ ꯃꯁꯥ ꯑꯗꯣ ꯑꯃꯨꯕ ꯃꯅꯤꯜ ꯑꯣꯜꯂꯛꯇꯨꯅ ꯈꯣꯏꯔꯨ ꯑꯗꯨꯗ ꯄꯨꯟꯅ ꯇꯤꯟꯈꯤ꯫ ꯑꯗꯨꯝꯅ ꯈꯣꯏꯔꯨ ꯑꯗꯨꯗ ꯍꯦꯛ ꯇꯤꯟꯈꯤꯕꯒ ꯊꯥꯡꯒꯣꯜ ꯑꯗꯣ ꯃꯩꯗ ꯏꯠꯂꯗꯨꯅ ꯋꯪ ꯋꯪ ꯁꯥꯒꯠꯍꯜꯂꯤ꯫ ꯃꯩꯁꯥ ꯑꯗꯣ ꯇꯣꯃꯥꯜꯒꯤ ꯃꯁꯥꯗ ꯈꯔ ꯈꯔ ꯐꯥꯎꯔꯛꯄꯗꯒꯤ ꯇꯣꯃꯥꯜ ꯃꯆꯤꯟꯗ ꯂꯥꯏꯔꯣꯟ ꯁꯣꯟꯕꯗꯤ ꯂꯦꯞꯇꯦ, ꯑꯗꯨꯒ ꯃꯃꯤꯠꯇꯤ ꯇꯞꯅ ꯄꯥꯡꯊꯣꯔꯛꯏ꯫ ꯈꯣꯏꯔꯨꯒꯤ ꯃꯤꯇꯝ ꯑꯗꯨꯗ ꯂꯪꯆꯥꯛꯄꯤ ꯆꯪꯂꯝꯕ ꯑꯗꯨ ꯎꯕꯗ ꯃꯥꯒꯤ ꯊꯕꯛ ꯃꯥꯏ ꯄꯥꯛꯂꯦ ꯈꯟꯗꯨꯅ ꯃꯣꯃꯣꯟ ꯅꯣꯛꯆꯩ, ꯑꯗꯨꯒ ꯍꯥꯏꯔꯛꯏ, "ꯂꯪꯆꯥꯛꯄꯤ, ꯍꯧꯖꯤꯛꯇꯤ ꯑꯩꯒꯤ ꯃꯥꯡ ꯊꯥꯅ ꯅꯍꯥꯛ ꯆꯠꯂꯨ꯫ ꯀꯔꯤꯒꯨꯝꯕ ꯑꯩꯒꯤ ꯋꯥꯐꯝ ꯑꯁꯤ ꯊꯧꯑꯣꯏꯗ꯭ꯔꯕ, ꯊꯥꯡꯖ ꯇꯔꯦꯠꯅ ꯁꯥꯕ ꯊꯥꯡꯒꯣꯜ ꯑꯁꯤꯅ ꯅꯪꯕꯨ ꯅꯀꯣꯛꯇꯒꯤ ꯅꯈꯣꯡ ꯐꯥꯎꯕ ꯇꯪꯈꯥꯏ ꯈꯥꯏꯗꯨꯅ ꯈꯨꯗꯛ ꯑꯁꯤꯗ ꯂꯣꯏꯁꯤꯟꯕ ꯉꯝꯃꯤ ꯍꯥꯏꯕꯁꯦ ꯀꯥꯎꯒꯅꯨ꯫ ꯆꯠꯂꯨ, ꯑꯩꯒꯤ ꯃꯥꯡ ꯊꯥꯅ ꯆꯠꯂꯨ꯫" ꯑꯃꯥꯏꯕ ꯇꯣꯃꯥꯜꯅ ꯑꯁꯨꯝꯅ ꯍꯥꯏꯕꯗꯒꯤ ꯈꯣꯏꯔꯨꯒꯤ ꯃꯤꯇꯝ ꯑꯗꯣ ꯆꯠꯄ ꯍꯧꯔꯛꯂꯦ꯫ ꯃꯇꯨꯡꯗ ꯇꯣꯃꯥꯜꯁꯨ ꯏꯟꯅꯔꯤ꯫ ꯍꯧꯖꯤꯛꯇꯤ ꯃꯩꯐꯨ ꯃꯄꯥ ꯑꯗꯨꯗ ꯌꯧꯔꯦ꯫ ꯃꯇꯝ ꯑꯗꯨꯗ ꯇꯝꯐꯥꯁꯨ ꯒ꯭ꯌꯥꯟ ꯂꯥꯛꯇꯨꯅ ꯁꯪꯂꯦꯟ ꯑꯗꯨꯗ ꯐꯝꯗꯨꯅ ꯂꯩꯔꯝꯂꯦ꯫ ꯑꯃꯥꯏꯕ ꯇꯣꯃꯥꯜꯅ, "ꯏꯕꯨꯡꯉꯣ, ꯅꯍꯥꯛ ꯑꯗꯥꯏꯗꯒꯤ ꯂꯥ ꯃꯆꯦꯠ ꯑꯅꯤ ꯄꯨꯔꯒ ꯑꯩꯒꯤ ꯅꯥꯛꯇ ꯂꯥꯛꯎ꯫" ꯚꯨꯃꯦꯁꯣꯔ ꯑꯗꯥꯏꯗꯒꯤ ꯂꯥ ꯃꯆꯦꯠ ꯑꯅꯤ ꯄꯨꯗꯨꯅ ꯑꯃꯥꯏꯕ ꯇꯣꯃꯥꯜꯒꯤ ꯃꯅꯥꯛꯇ ꯂꯥꯛꯂꯦ꯫ ꯑꯃꯥꯏꯕ ꯇꯣꯃꯥꯜꯅ, "ꯂꯥꯎ, ꯂꯥ ꯑꯗꯣ ꯊꯥꯔꯣ꯫" ꯑꯁꯨꯝꯅ ꯍꯥꯏꯕꯗꯒꯤ ꯃꯐꯝ ꯑꯗꯨꯗ ꯂꯥ ꯑꯗꯣ ꯊꯥꯔꯤ꯫ ꯑꯗꯨꯒ ꯇꯣꯃꯥꯜꯅ ꯍꯥꯏꯕꯒꯤ ꯃꯇꯨꯡ ꯏꯟꯅ ꯚꯨꯃꯦꯁꯣꯔ ꯃꯍꯥꯛꯅ ꯊꯥꯔꯤꯕ ꯂꯥ ꯃꯆꯦꯠ ꯑꯗꯨꯒꯤ ꯃꯊꯛꯇ ꯈꯣꯡꯒ꯭ꯔꯥꯏ ꯆꯟꯗꯨꯅ ꯐꯝꯊꯩ꯫ ꯑꯃꯥꯏꯕ ꯇꯣꯃꯥꯜꯅ ꯍꯥꯏ, "ꯂꯪꯆꯥꯛꯄꯤ, ꯅꯍꯥꯛꯅ ꯂꯥ ꯃꯆꯦꯠ ꯑꯁꯤꯗ ꯈꯣꯡꯒ꯭ꯔꯥꯏ ꯆꯟꯗꯨꯅ ꯐꯝꯃꯨ꯫" ꯑꯃꯥꯏꯕ ꯇꯣꯃꯥꯜꯅ ꯑꯗꯨꯝꯅ ꯍꯥꯏꯔꯛꯄꯗꯒꯤ ꯉꯁꯥꯏꯗꯒꯤ ꯇꯨꯃꯤꯟꯅ ꯂꯦꯞꯇꯨꯅ ꯂꯩꯔꯝꯕ ꯈꯣꯏꯔꯨꯒꯤ ꯃꯤꯇꯝ ꯑꯗꯣ ꯄꯤꯛꯇ꯭ꯔꯨ ꯍꯦꯛ ꯄꯤꯛꯄ ꯃꯈꯩ ꯆꯠꯄ ꯍꯧꯔꯛꯏ꯫ ꯑꯗꯨꯒ ꯂꯥ ꯃꯆꯦꯠ ꯑꯗꯨꯒꯤ ꯃꯊꯛꯇ ꯀꯥꯈꯠꯇꯨꯅ ꯈꯣꯡꯒ꯭ꯔꯥꯏ ꯆꯟꯗꯨꯅ ꯐꯝꯊꯈ꯭ꯔꯦ꯫ ꯈꯣꯏꯔꯨꯒꯤ ꯃꯤꯇꯝ ꯑꯗꯨꯅ ꯑꯗꯨꯝꯅ ꯇꯧꯔꯛꯄ ꯑꯗꯨꯗ ꯚꯨꯃꯦꯁꯣꯔ ꯑꯗꯣ ꯀꯤꯕꯅ ꯂꯩꯕ ꯌꯥꯗ꯭ꯔꯦ꯫ ꯃꯁꯥ ꯑꯗꯣ ꯈꯔ ꯍꯟꯗꯣꯛꯂꯒ ꯍꯥꯏꯔꯛꯏ, "ꯑꯣꯖꯥ, ꯀꯔꯤꯅꯣ ꯇꯧꯔꯤꯕꯁꯤꯕꯣ?" ꯃꯗꯨꯗ ꯇꯣꯃꯥꯜꯅ, "ꯍꯥꯏ, ꯀꯔꯤꯁꯨ ꯇꯧꯔꯣꯏ ꯏꯕꯨꯡꯉꯣ, ꯑꯗꯨꯝ ꯅꯤꯡꯊꯤꯅ ꯐꯝꯃꯨ꯫ ꯅꯉꯣꯟꯗ ꯉꯍꯥꯟ ꯃꯈꯩ ꯂꯪꯆꯥꯛꯄꯤꯅ ꯌꯦꯠꯇꯨꯅ ꯂꯩꯔꯤꯕ ꯑꯗꯣ ꯐꯅꯅꯕ ꯑꯩ ꯂꯥꯏ ꯈꯣꯏꯔꯝꯗꯧꯔꯤꯕꯅꯤ꯫" ꯚꯨꯃꯦꯁꯣꯔꯅ, "ꯑꯗꯨꯒ ꯑꯣꯖꯥ, ꯀꯔꯤꯅꯣ ꯈꯣꯏꯔꯨꯒꯤ ꯃꯤꯇꯝ ꯑꯁꯤꯅ ꯆꯠꯂꯤꯕ ꯑꯁꯤꯅ? ꯑꯩꯗꯤ ꯂꯩꯕ ꯌꯥꯗ꯭ꯔꯦ ꯏꯁꯥꯁꯦ꯫" ꯇꯣꯃꯥꯜꯅ, "ꯏꯕꯨꯡꯉꯣ, ꯂꯪꯆꯥꯛꯄꯤ ꯑꯗꯨ ꯈꯣꯏꯔꯨꯒꯤ ꯃꯤꯇꯝ ꯑꯗꯨꯗ ꯑꯩꯅ ꯐꯥꯖꯤꯟꯗꯨꯅ ꯊꯝꯈ꯭ꯔꯕꯅꯤ꯫ ꯀꯔꯤꯁꯨ ꯇꯧꯔꯣꯏ꯫" ꯄꯥꯈꯠꯅ ꯚꯨꯃꯦꯁꯣꯔꯅ ꯑꯃꯨꯛꯁꯨ ꯍꯥꯏꯔꯛꯏ, "ꯍꯥ, ꯀꯔꯤ ꯍꯥꯏꯕ ꯑꯣꯖꯥ? ꯃꯤꯇꯝꯁꯤꯗ ꯂꯪꯆꯥꯛꯄꯤ ꯆꯪꯈ꯭ꯔꯦ ꯍꯥꯏꯕ?" ꯃꯗꯨꯗ ꯑꯃꯥꯏꯕ ꯇꯣꯃꯥꯜꯅ, "ꯀꯩꯁꯨ ꯇꯧꯔꯣꯏꯅꯦ ꯏꯕꯨꯡꯉꯣ, ꯐꯅꯕꯅꯤꯅꯦ ꯇꯧꯔꯤꯁꯦ꯫ ꯂꯦꯡꯗꯅ ꯇꯨꯃꯤꯟꯅ ꯂꯩꯌꯨꯀꯣ꯫" ꯑꯁꯤ ꯍꯥꯏꯔꯗꯨꯅ ꯊꯥꯡꯒꯣꯜ ꯑꯗꯨꯅ ꯚꯨꯃꯦꯁꯣꯔ, ꯈꯣꯏꯔꯨꯒꯤ ꯃꯤꯇꯝ ꯑꯃꯗꯤ ꯃꯩꯈꯨ ꯋꯪ ꯋꯪ ꯀꯥꯗꯨꯅ ꯂꯩꯔꯤꯕ ꯃꯩꯐꯨ ꯑꯗꯨꯒ ꯄꯨꯟꯅ ꯃꯔꯣꯜ ꯇꯔꯦꯠꯂꯛ ꯊꯣꯛꯅ ꯂꯩꯃꯥꯏꯗ ꯏꯀꯣꯏ ꯀꯣꯏꯅ ꯂꯩ ꯆꯤꯡꯂꯝꯃꯤ꯫ ꯂꯩ ꯑꯗꯣ ꯍꯦꯛ ꯆꯤꯡꯕ ꯂꯣꯏꯕꯒ ꯑꯃꯥꯏꯕ ꯇꯣꯃꯥꯜꯅ ꯑꯃꯨꯛ ꯍꯥꯏꯔꯛꯏ, "ꯏꯕꯨꯡꯉꯣ, ꯃꯐꯝ ꯑꯁꯤꯗ ꯉꯥꯏꯍꯥꯛꯇ ꯂꯩꯔꯝꯃꯨꯀꯣ꯫ ꯑꯩ ꯁꯪꯂꯦꯟꯗꯒꯤ ꯂꯥꯏ ꯈꯨꯔꯨꯝꯅꯕ ꯄꯣꯠ ꯆꯩ ꯈꯔꯒ ꯂꯧꯔꯛꯈꯤꯒꯦ꯫" ꯚꯨꯕꯅꯦꯁꯣꯔꯅ, "ꯑꯣꯖꯥ, ꯑꯩꯁꯨ ꯂꯥꯛꯀꯦ, ꯏꯇꯣꯝꯇ ꯂꯩꯍꯧꯕ ꯉꯝꯃꯣꯏꯌꯦ꯫" ꯃꯗꯨꯗ ꯇꯣꯃꯥꯜꯅ, "ꯍꯥꯏ, ꯀꯨꯏꯔꯣꯏꯅꯦ ꯏꯕꯨꯡꯉꯣ ꯅꯪꯕꯣ, ꯅꯉꯣꯟꯗ ꯀꯔꯤꯁꯨ ꯁꯣꯛꯄ ꯉꯝꯂꯣꯏꯅꯦ꯫" ꯑꯁꯨꯝꯅ ꯍꯥꯏꯔꯝꯂꯒ ꯇꯣꯃꯥꯜ ꯄꯔꯞ ꯄꯔꯞ ꯆꯠꯈ꯭ꯔꯦ꯫ ꯃꯇꯝ ꯑꯗꯨꯗ ꯚꯨꯕꯅꯦꯁꯣꯔꯗꯤ ꯐꯝꯂꯤꯕꯅꯤ꯫ ꯇꯧꯔꯤꯕꯗꯣ ꯁꯣꯔ ꯍꯣꯟꯗꯕꯒ ꯆꯞ ꯃꯥꯟꯅꯔꯤ꯫ ꯃꯃꯤꯠ ꯆꯦꯖꯦꯠ ꯎꯏꯁꯤꯟꯗꯨꯅ ꯂꯩ꯫ ꯈꯣꯏꯔꯨꯒꯤ ꯃꯤꯇꯝ ꯑꯗꯨꯅ ꯀꯃꯥꯏꯅ ꯂꯩꯔꯤꯕ ꯖꯥꯠꯅꯣ ꯈꯪꯅꯤꯡꯕꯗꯒꯤ ꯃꯃꯤꯠ ꯅꯥꯝꯃ ꯄꯥꯡꯊꯣꯛꯇꯨꯅ ꯌꯦꯡꯂꯨꯕꯗ, ꯈꯣꯏꯔꯨꯒꯤ ꯃꯤꯇꯝ ꯑꯗꯨꯅ ꯃꯉꯣꯟꯗ ꯆꯦꯞꯊꯔꯒ ꯌꯦꯡꯂꯝꯕ ꯐꯤꯕꯝ ꯑꯗꯣ ꯎꯔꯨꯕꯗ ꯈꯪꯄ꯭ꯔꯦꯛ ꯈꯪꯅ ꯆꯣꯡꯊꯣꯛꯇꯨꯅ "ꯑꯣꯖꯥ" ꯍꯥꯏꯅ ꯂꯥꯎꯔꯛꯈꯤ꯫ ꯇꯣꯃꯥꯜꯅꯁꯨ, "ꯏꯕꯨꯡꯉꯣ, ꯀꯔꯤꯁꯨ ꯇꯧꯔꯣꯏ, ꯅꯤꯡꯊꯤꯅ ꯂꯩꯌꯨ" ꯍꯥꯏꯔꯒ ꯂꯥꯏ ꯈꯣꯏꯔꯝꯕꯗ ꯆꯪꯒꯗꯕ ꯄꯣꯠꯆꯩ ꯑꯗꯨ ꯄꯥꯏꯔꯒ ꯊꯨꯅ ꯌꯥꯡꯅ ꯂꯥꯛꯂꯤ꯫ ꯑꯗꯨꯒ, "ꯏꯕꯨꯡꯉꯣ, ꯂꯥ ꯑꯗꯨ ꯐꯖꯅ ꯁꯦꯝꯂꯒ ꯐꯝꯃꯨ, ꯀꯔꯤꯁꯨ ꯇꯧꯔꯔꯣꯏ꯫" ꯇꯣꯃꯥꯜꯅ ꯑꯁꯨꯝꯅ ꯐꯖꯅ ꯍꯥꯏꯕꯗꯒꯤ ꯚꯨꯕꯅꯦꯁꯣꯔ ꯑꯗꯣ ꯂꯥ ꯑꯗꯨꯗ ꯅꯤꯡꯊꯤꯅ ꯁꯦꯝꯂꯒ ꯐꯝꯗꯨꯅ ꯂꯩꯔꯤ꯫ ꯍꯟꯗꯛꯇꯤ ꯚꯨꯕꯅꯦꯁꯣꯔ ꯈꯣꯏꯔꯨ ꯑꯗꯨꯗ ꯍꯟꯅ ꯐꯥꯎꯕ ꯌꯦꯡꯂꯨꯗ꯭ꯔꯤ, ꯃꯩꯐꯨ ꯑꯗꯨꯗ ꯌꯦꯡꯗꯨꯅ ꯂꯩꯔꯤ꯫ ꯑꯃꯥꯏꯕ ꯇꯣꯃꯥꯜ ꯌꯥꯡꯀꯣꯛ ꯃꯆꯥ ꯑꯃꯗ ꯂꯥꯏ ꯈꯣꯏꯔꯨꯝꯅꯅꯕ ꯄꯣꯠꯆꯩ ꯄꯨꯝꯅꯃꯛ ꯁꯦꯝ ꯁꯥꯕ ꯂꯣꯏꯔꯗꯨꯅ ꯍꯥꯏꯔꯛꯏ, "ꯏꯕꯨꯡꯉꯣ, ꯅꯪꯒꯤ ꯈꯨꯕꯥꯛ ꯑꯗꯨꯗ ꯊꯥꯡꯒꯣꯜ ꯑꯁꯤꯅ ꯈꯔ ꯂꯦꯜꯂꯒ ꯏ ꯈꯔ ꯊꯣꯛꯍꯜꯂꯨ꯫" ꯚꯨꯕꯅꯦꯁꯣꯔꯁꯨ ꯌꯥꯔꯗꯨꯅ ꯃꯈꯨꯠ ꯈꯨꯕꯥꯛ ꯑꯗꯣ ꯇꯤꯡꯊꯣꯛꯏ꯫ ꯃꯗꯨ ꯑꯃꯥꯏꯕ ꯑꯗꯨꯅ ꯈꯣꯏꯔꯨ ꯑꯗꯨꯒꯤ ꯃꯊꯛ ꯃꯄꯥꯗ ꯁꯦꯝꯗꯨꯅ ꯊꯝꯂꯒ ꯊꯥꯡꯒꯣꯜ ꯑꯗꯨꯅ ꯑꯃꯨꯛꯇꯪ ꯆꯤꯡꯗꯨꯅ ꯈꯣꯏꯔꯨ ꯑꯗꯨꯒꯤ ꯃꯊꯛ ꯑꯗꯨꯗ ꯏ ꯑꯗꯣ ꯇꯞ ꯇꯞ ꯇꯔꯦꯠꯂꯛ ꯇꯥꯍꯜꯂꯒ ꯚꯨꯕꯅꯦꯁꯣꯔꯒꯤ ꯃꯈꯨꯠ ꯑꯗꯣ ꯐꯤ ꯃꯆꯦꯠ ꯑꯃꯅ ꯌꯦꯠꯁꯤꯟꯗꯨꯅ ꯊꯝꯈ꯭ꯔꯦ꯫ ꯃꯁꯤꯗꯒꯤ ꯑꯃꯥꯏꯕ ꯇꯣꯃꯥꯜ ꯂꯥꯏꯔꯣꯟ ꯁꯣꯟ ꯁꯣꯟꯗꯨꯅ ꯌꯥꯡꯀꯣꯛꯇ ꯌꯥꯎꯔꯤꯕ ꯆꯦꯡ ꯊꯣꯏꯗ꯭ꯔꯤꯡ ꯑꯉꯧꯕ, ꯂꯥꯡꯊ꯭ꯔꯩ, ꯀꯕꯣꯛ ꯑꯐꯥꯕ, ꯊꯨꯝ ꯃꯣꯔꯣꯛ ꯑꯁꯤꯅꯆꯤꯡꯕ ꯆꯥꯏꯁꯤꯜꯂꯤ꯫ ꯍꯟꯖꯤꯟ ꯍꯟꯖꯤꯟ ꯆꯥꯏꯁꯤꯟꯕ ꯑꯗꯨꯗ ꯈꯣꯏꯔꯨꯒꯤ ꯃꯤꯇꯝ ꯑꯗꯣ ꯊꯔꯣ ꯊꯔꯣ ꯑꯣꯜꯂꯤ, ꯑꯗꯨꯒ ꯃꯈꯣꯜ ꯊꯣꯛꯅ ꯀꯞꯄꯒꯤ ꯃꯈꯣꯜꯁꯨ ꯇꯥꯔꯛꯂꯤ꯫ ꯑꯃꯥꯏꯕ ꯇꯣꯃꯥꯜꯁꯨ ꯂꯦꯞꯄ ꯂꯩꯇꯅ ꯆꯥꯏꯁꯤꯜꯂꯤ꯫ ꯈꯣꯏꯔꯨꯒꯤ ꯃꯤꯇꯝ ꯑꯗꯣ ꯀꯞꯄ ꯂꯥꯎꯕ ꯇꯧꯗꯨꯅ ꯐꯅ ꯀꯨꯏꯅ ꯑꯣꯜꯂꯝꯂꯕꯒꯤ ꯇꯨꯡꯗ ꯇꯨꯃꯤꯟꯅ ꯃꯆꯤ ꯂꯦꯡꯗ ꯇꯥꯗꯨꯅ ꯂꯩꯔꯤ꯫ ꯃꯇꯝ ꯑꯗꯨꯗ ꯑꯃꯥꯏꯕ ꯇꯣꯃꯥꯜꯅ ꯊꯥꯡꯒꯣꯜ ꯑꯗꯨꯅ ꯃꯤꯇꯝ ꯑꯗꯣ ꯇꯔꯦꯠ ꯊꯣꯛꯅ ꯀꯛꯊꯠꯂꯤ꯫ ꯃꯩꯐꯨ ꯑꯗꯨꯗ ꯀꯛꯊꯠꯂꯕ ꯃꯤꯇꯝ ꯑꯃꯗꯤ ꯃꯤꯇꯝ ꯑꯗꯨꯗ ꯆꯥꯏꯁꯤꯟꯈꯤꯕ ꯄꯣꯠꯂꯝꯁꯤꯡ ꯑꯃꯠꯇ ꯂꯦꯝꯍꯟꯗꯅ ꯃꯩꯐꯨ ꯑꯗꯨꯗ ꯍꯩꯖꯤꯜꯂꯤ꯫ ꯃꯩꯐꯨꯗ ꯄꯨꯟꯅ ꯍꯦꯛ ꯆꯥꯛꯈꯤꯕꯒ ꯈꯪꯍꯧꯗꯅ ꯃꯤꯠ ꯈꯪꯐꯥꯛ ꯐꯥꯛꯂꯛꯈꯤ꯫ ꯃꯇꯝ ꯑꯗꯨꯗ ꯃꯈꯣꯏ ꯄꯨꯟꯅ ꯈꯪꯄ꯭ꯔꯦꯛ ꯈꯪꯂꯝꯃꯤ꯫ ꯀꯔꯤꯁꯨ ꯇꯧꯔꯝꯗꯕꯗꯒꯤ ꯅꯣꯡꯂꯩ ꯅꯨꯡꯁꯤꯠ ꯀꯟꯅ ꯇꯧꯔꯛꯈꯤ ꯑꯃꯗꯤ ꯑꯀꯣꯏꯕ ꯑꯗꯨꯗ ꯀꯅꯥꯒꯨꯝꯕ ꯑꯃꯅ ꯈꯥꯛꯅ ꯈꯥꯛꯅ ꯄꯦꯟꯅ ꯅꯣꯛꯄꯒꯤ ꯈꯣꯟꯖꯦꯜ ꯇꯥꯔꯛꯈꯤ꯫ ꯃꯇꯧ ꯑꯗꯨꯗ ꯑꯃꯥꯏꯕ ꯇꯣꯃꯥꯜ ꯃꯁꯥꯃꯛꯁꯨ ꯀꯔꯤ ꯇꯧꯒꯅꯤ ꯍꯥꯏꯕ ꯈꯪꯗꯕ ꯃꯈꯩ ꯀꯤꯔꯨꯞ ꯀꯤꯔꯨꯞ ꯑꯀꯣꯏꯕ ꯑꯗꯨꯗ ꯀꯣꯏꯌꯦꯡ ꯌꯦꯡꯂꯤ, ꯑꯗꯨꯒ ꯈꯪꯂꯥꯎ ꯂꯥꯎꯔꯛꯏ, "ꯏꯕꯨꯡꯉꯣ, ꯁꯤꯗꯤ ꯃꯑꯣꯡ ꯑꯃꯅꯤ, ꯁꯪꯂꯦꯟ ꯇꯝꯅ ꯆꯦꯟꯁꯤꯜꯂꯁꯤ꯫ ꯑꯩ ꯊꯥꯡꯒꯣꯜ ꯑꯁꯤ ꯄꯥꯏꯔꯒ ꯆꯦꯜꯂꯤꯍꯦ!" ꯃꯗꯨꯗ ꯚꯨꯃꯦꯁꯣꯔꯁꯨ ꯄꯥꯈꯠꯅ ꯆꯦꯜꯂꯤ꯫ ꯃꯇꯝ ꯑꯗꯨꯗ ꯁꯈꯤꯅ ꯍꯥꯏꯔꯛꯏ, "ꯀꯔꯤ ꯃꯇꯧꯅꯣ ꯇꯧꯔꯛꯂꯤꯕꯁꯤꯗꯤ?" ꯃꯗꯨꯗ ꯇꯣꯃꯥꯜꯅ, "ꯏꯕꯦꯝꯃ, ꯑꯩꯍꯥꯛꯁꯨ ꯑꯃꯨꯛꯇ ꯊꯦꯡꯅꯗ꯭ꯔꯤ꯫" ꯑꯁꯤ ꯍꯥꯏꯕ ꯐꯥꯎꯕ ꯂꯣꯏꯐꯥꯠꯇ꯭ꯔꯤꯉꯩ ꯑꯈꯥꯛ ꯑꯔꯥꯎ ꯑꯗꯣ ꯍꯦꯟꯖꯜꯂꯛꯏ꯫ ꯑꯈꯥꯛ ꯑꯔꯥꯎ ꯃꯔꯛ ꯑꯗꯨꯗ ꯃꯁꯝ ꯏꯁꯥꯡ ꯁꯥꯡꯕꯤ, ꯃꯩꯅ ꯆꯥꯛꯈꯤꯕꯒꯤ ꯃꯁꯥ ꯄꯨꯝꯕ ꯀꯥꯊꯦꯛꯂꯕꯤ ꯅꯨꯄꯤ ꯑꯃ ꯆꯠꯂꯤꯕꯗꯣ ꯎꯔꯛꯏ꯫ ꯅꯨꯄꯤ ꯑꯗꯨ ꯎꯕꯗ ꯇꯝꯐꯥꯒ ꯁꯈꯤꯒꯗꯤ ꯑꯗꯨꯃꯛ ꯒ꯭ꯌꯥꯟ ꯃꯥꯡꯗꯨꯅ ꯍꯥꯏꯊꯈ꯭ꯔꯦ꯫ ꯚꯨꯃꯦꯁꯣꯔꯗꯤ ꯑꯃꯥꯏꯕ ꯇꯣꯃꯥꯜꯒꯤ ꯃꯈꯣꯡ ꯀꯣꯜꯂꯒ, "ꯑꯣꯖꯥ, ꯑꯩꯕꯨ ꯀꯟꯕꯤꯌꯨ" ꯍꯥꯏꯗꯨꯅ ꯀꯞꯂꯤ꯫ ꯇꯥꯟꯖꯥ ꯑꯗꯨꯗ ꯑꯃꯥꯏꯕ ꯇꯣꯃꯥꯜꯁꯨ ꯄꯥꯈꯠꯄꯒꯤ ꯃꯌꯥꯏꯅ ꯂꯥꯏꯔꯣꯟ ꯁꯣꯟꯕꯗ ꯂꯀꯠ ꯂꯀꯠ ꯇꯧꯗꯨꯅ ꯂꯩꯔꯤ꯫ ꯃꯍꯥꯛꯅ ꯂꯀꯠ ꯂꯀꯠ ꯇꯧꯔꯤꯉꯩ ꯑꯗꯨꯗ ꯂꯪꯆꯥꯛꯄꯤ ꯑꯗꯣ ꯈꯪꯆꯣꯡ ꯆꯣꯡꯁꯤꯜꯂꯛꯏ꯫ ꯋꯥꯔꯤ ꯑꯁꯤꯒꯤ ꯇꯔꯨꯛꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫